Hi ꯃꯌꯥꯝ, ꯉꯁꯤꯒꯤ ꯚꯤꯗꯤꯑꯣꯁꯤꯗꯤ ꯃꯨꯛꯕꯥꯡ ꯑꯣꯏꯅ ꯇꯧꯗꯣꯏꯅꯦ. ꯄꯣꯛꯀꯤ ꯁꯤꯅ ꯄꯣꯛ ꯐ꯭ꯔꯥꯏ ꯂꯩꯔꯦ, ꯁꯤꯅ ꯆꯠꯅꯤ ꯂꯩꯔꯦ, ꯑꯗꯒꯤ ꯁꯤꯅ ꯒ꯭ꯔꯦꯚꯤ, ꯄꯣꯛ ꯒ꯭ꯔꯦꯚꯤ ꯂꯩꯔꯦ, ꯑꯗꯒꯤ ꯁꯤꯅ ꯑꯦꯄꯤ ꯖꯨꯁꯅꯤ. ꯑꯗꯨꯗꯤ ꯃꯌꯥꯝ ꯍꯧꯔꯒꯦ. ꯆꯥꯛ ꯂꯥꯝꯃꯦ. ꯍꯧꯗꯧ ꯃꯥꯜꯂꯦ. ꯄꯣꯛ ꯆꯣꯏꯁꯨ ꯌꯥꯎꯔꯦ. ꯈꯨꯠꯁꯦ ꯆꯥꯎꯃꯟꯗꯅ ꯊꯝꯅꯤꯡꯉꯥꯏ ꯑꯝꯇ ꯅꯝꯒꯦ.
색깔은 꼭 하나. ꯃꯌꯥꯝ ꯁꯤꯅ ꯑꯔꯣꯏꯕ ꯆꯥꯛꯈꯨꯝ ꯑꯣꯏꯍꯜꯂꯒꯦ. ꯌꯥꯗ꯭ꯔꯦ ꯑꯍꯥꯟꯕ ꯃꯨꯛꯕꯥꯡꯅꯤꯅꯀꯣ. ꯑꯍꯥꯟꯕ ꯃꯨꯛꯕꯥꯡ ꯍꯥꯏꯕꯗꯤ ꯄꯣꯛꯀꯤꯗ ꯁꯨꯝ ꯆꯥꯛꯈꯥꯎꯁꯦ ꯂꯥꯎꯍꯜꯂꯒ ꯐꯖꯅ ꯍꯣꯠꯅꯔꯒꯦ. ꯑꯍꯥꯟꯕꯅꯤꯅ ꯋꯥꯔꯧꯕꯤꯕ ꯌꯥꯗꯦ. ꯑꯗꯨꯗꯤ ꯃꯌꯥꯝ ꯚꯤꯗꯤꯑꯣꯁꯦ ꯁ꯭ꯋꯥꯏꯁꯤꯗ ꯂꯣꯏꯁꯤꯟꯖꯔꯒꯦ. ꯃꯊꯪꯒꯤ ꯚꯤꯗꯤꯑꯣꯗ ꯑꯃꯨꯛ ꯊꯦꯡꯅꯔꯁꯤ. ꯃꯌꯥꯝ ꯉꯁꯤꯗꯤ ꯐꯖꯅ ꯆꯥꯕ ꯉꯝꯗ꯭ꯔꯦ ꯑꯍꯥꯟꯕ ꯑꯣꯏꯕꯅꯤꯅꯀꯣ. ꯑꯗꯨꯅ ꯃꯊꯪꯗ ꯌꯥꯝ ꯆꯥꯕ ꯉꯝꯅꯕ ꯍꯣꯠꯅꯔꯛꯀꯦ. ꯑꯗꯨꯗꯤ ꯃꯌꯥꯝ ꯂꯣꯏꯁꯤꯟꯖꯔꯒꯦ. ꯕꯥꯏ.